ꯉꯁꯤꯗꯤ ꯒꯨꯋꯥꯍꯥꯇꯤꯒꯤ ꯖꯨꯗ ꯑꯩꯈꯣꯏ ꯃꯌꯥꯝ ꯁꯨꯝ ꯀꯣꯏꯊꯣꯔꯛꯏ ꯑꯩꯈꯣꯏ ꯆꯦ ꯍꯣꯏ ꯀꯩꯀꯥ ꯁꯨꯝ ꯂꯥꯛꯄꯗ ꯃꯣꯏ ꯍꯌꯦꯡ ꯍꯪꯆꯤꯠ ꯍꯟꯗꯣꯔꯦꯅ ꯖꯨ ꯌꯦꯡꯉꯣꯅ ꯄꯨꯔ ꯂꯥꯛꯑꯦ ꯑꯉꯥꯡꯈꯩ ꯖꯨ ꯌꯦꯡꯍꯟꯒꯦꯅ ꯑꯩꯈꯣꯏꯁꯨ ꯒꯨꯋꯥꯍꯥꯇꯤꯗ ꯂꯥꯛꯏꯁꯦ ꯊꯕꯛꯀꯤ ꯂꯥꯛꯄꯅꯦ ꯑꯗꯨꯅ ꯊꯕꯛ ꯂꯩꯇ꯭ꯔꯒꯗꯤ ꯃꯣꯏꯁꯨ ꯄꯥꯛ ꯂꯥꯛꯄ ꯉꯝꯕ ꯅꯠꯇꯕꯅꯤꯅ ꯂꯥꯛꯏꯉꯩꯁꯤꯗ ꯑꯉꯥꯡꯈꯩꯗꯣ ꯃꯣꯏꯒꯤ ꯖꯨꯗ ꯁꯥ ꯂꯩꯕ ꯌꯦꯡꯕꯁꯦ ꯃꯣꯏꯁꯨ ꯍꯔꯥꯎꯖꯩꯌꯦꯅ ꯑꯗꯨꯒꯤ ꯁꯨꯝ ꯄꯨꯔꯛꯄꯅꯦ ꯑꯗꯨ ꯑꯩꯈꯣꯏ ꯍꯧꯖꯤꯛ ꯇꯤꯀꯦꯠ ꯀꯛꯄꯒꯤ ꯂꯥꯏꯟꯁꯦ ꯌꯥꯝ ꯁꯥꯡꯉꯦ ꯑꯗꯨꯅ ꯉꯥꯏꯔꯤꯅꯦ ꯑꯩꯈꯣꯏꯁꯦ ꯑꯗꯣ ꯃꯣꯏ ꯇꯤꯀꯦꯠ ꯀꯛꯄꯁꯦ ꯑꯣꯟꯂꯥꯏꯟꯗ ꯀꯛꯄꯁꯨ ꯌꯥꯏꯌꯦ ꯐꯣꯟꯗꯒꯤ ꯑꯗꯣ ꯅꯦꯠꯋꯥꯛꯁꯦ ꯌꯥꯝ ꯅꯨꯡꯉꯥꯏꯇꯕ ꯑꯗꯨꯗꯨꯒꯤꯅꯦ ꯅꯦꯠꯋꯥꯛꯁꯤꯁꯨ ꯐꯪꯗꯕ ꯄꯥꯛꯄ ꯑꯗꯨꯒꯤ ꯉꯥꯏꯔꯦ ꯑꯗꯨꯝ ꯑꯩꯈꯣꯏ ꯑꯗꯨꯒ ꯀꯣꯟꯅꯕꯨꯗꯤ ꯌꯥꯔꯛꯑꯦ ꯐꯣꯟ ꯑꯣꯟꯂꯥꯏꯟꯗ ꯑꯗꯨꯝ ꯀꯛꯑꯦ ꯑꯗꯨꯒꯤ ꯉꯥꯏꯕꯗ ꯀꯌꯥꯝꯗꯤ ꯋꯥꯈ꯭ꯔꯦ ꯁ꯭ꯋꯥꯏꯗ ꯑꯩꯈꯣꯏ ꯐꯝꯃ ꯉꯥꯏꯔꯤ ꯇꯤꯀꯦꯠ ꯀꯛꯄꯒꯤ ꯐꯝꯃꯒ ꯉꯥꯏꯔꯤꯅꯦ ꯍꯣꯏ ꯋꯥꯃꯟꯗꯅ ꯂꯥꯏꯟ ꯌꯥꯝ ꯁꯥꯡꯉꯦ ꯅꯪꯒꯗ꯭ꯔꯥ ꯅꯪꯉꯣꯏꯗ꯭ꯔꯥꯒ ꯈꯪꯗꯦ ꯍꯣꯔꯦꯟ ꯃꯅꯨꯡ ꯆꯪꯉꯒ ꯁꯥ ꯃꯌꯥꯝ ꯌꯦꯡꯍꯜꯂꯛꯀꯦ ꯁꯤ ꯌꯣꯡ ꯑꯅꯤ ꯁꯥꯟꯅ ꯂꯩꯔꯦ ꯀꯔꯤ ꯃꯃꯤꯡ ꯀꯧꯒꯦ ꯁꯤ ꯌꯣꯡꯁꯤꯕꯣ ꯈꯨꯂꯥꯡ ꯌꯦꯡꯉꯨꯅꯦ ꯃꯣꯏ ꯑꯅꯤꯁꯤꯅ ꯀꯔꯤ ꯃꯃꯤꯡ ꯀꯧꯒꯦꯁꯨ ꯈꯪꯖꯗꯦ ꯀꯥꯏꯗ ꯑꯃꯨꯛ ꯈꯥꯝꯒꯦ ꯈꯪꯗꯦ ꯃꯃꯤꯡ ꯑꯁꯥꯏꯗꯗꯤ ꯊꯠꯂꯝꯒꯅꯤꯀꯣ ꯕꯦꯝꯃ ꯀꯞꯄꯕꯣ ꯀꯤꯔꯕ ꯕꯦꯝꯃ ꯀꯤꯔꯦꯅꯦꯍꯦ ꯁ꯭ꯋꯥꯏꯗ ꯇꯣꯏ ꯊꯦꯡꯒꯨ ꯌꯥꯝ ꯂꯩꯕꯅꯦ ꯀꯥꯔꯛꯇꯦ ꯀꯩ ꯀꯧꯒꯦ ꯈꯪꯗꯦ ꯁꯤ ꯁꯖꯤ ꯍꯥꯏꯗꯣꯏꯔꯣ ꯈꯪꯗꯦꯅꯦ ꯁꯖꯤ 지랍 아니 이래 전혀 잡으면 안 돼요. 라빠니네 야나 파잖아 생는 오만드레 마 제브라 내라미 아다 제브라 아니 내라미 제브라가 강가루가 너무 합슬람바고 사 너무 양 합슬람에 강가루 합슬람에 모이 lamlangi masih anisi singkang ame angangi pak sana halle angangi mata kalai tuong mata ka tuong udre nungsagi mangansina uba ngamdre 마, 우시 얼마나 공이시? 회의가 말로래 이디. 이봉을라? 이렇게 하는 빨람 henba. Bye bye. 자리시나 마삭세 파자는 오감들. 야는 시들은 원삭세.
ꯑꯣ ꯀꯂꯔꯁꯤꯗꯤ ꯌꯥꯝ ꯐꯖꯩꯌꯦ ꯑꯩꯗꯤ ꯕ꯭ꯂꯦꯛ ꯋꯥꯏꯠꯁꯦ ꯈꯨꯐꯖꯗꯣ ꯈꯨꯂꯥꯡꯁꯦ ꯌꯥꯝ ꯐꯖꯩꯌꯦ ꯀꯨꯝ ꯀꯥꯈꯠꯄꯁꯤꯗꯗꯤ ꯏꯁꯥꯒꯁꯦ ꯗꯝ ꯂꯣꯏꯔꯦ ꯋꯥꯕꯅ ꯁꯤꯔꯦ ꯃꯅꯨꯡꯗ ꯂꯣꯏ ꯆꯪꯈ꯭ꯔ ꯃꯥꯜꯂꯦꯅꯦ ꯕꯅꯥꯅꯥ ꯁꯦꯠ ꯌꯣꯜꯂꯦ ꯁꯤꯗ ꯃꯣꯡꯀꯤ ꯑꯃ ꯁꯤ ꯂꯩꯍꯧꯕꯅꯦ ꯍꯧꯒꯠꯂꯣ ꯏꯆꯥꯅꯨꯄꯥ ꯋꯥꯔꯦꯅ ꯐꯝꯈ꯭ꯔꯦ ꯆꯤꯡ ꯀꯥꯕꯒꯤ ꯃꯌꯥꯝꯁꯤꯗ ꯂꯩꯁꯦ ꯍꯤꯞꯄꯣꯅꯦ ꯏꯁꯤꯡ ꯃꯅꯨꯡꯗ ꯂꯣꯏ ꯂꯩꯔꯦ ꯎꯗ꯭ꯔꯦ ꯑꯗꯨꯅ ꯃꯌꯥꯝꯁꯤꯗ ꯂꯩꯔꯤꯁꯤꯅ ꯕꯤꯌꯔꯅꯦ ꯕ꯭ꯂꯦꯛ ꯕꯤꯌꯔꯅꯦ ꯁꯥꯑꯣꯝ ꯍꯥꯏꯅꯕꯗꯣ 이신 봐요, 이신 봐요. 이 자리 약한 것이라. ꯃꯌꯥꯝꯁꯤꯗ ꯂꯩꯁꯤꯅ ꯂꯤꯌꯔ ꯕꯔꯗꯅꯦ ꯑꯩꯈꯣꯏ ꯌꯨꯝꯂꯣꯝꯗꯗꯤ ꯀꯔꯤ ꯀꯩꯁꯥꯟꯒ ꯍꯥꯏꯅꯕꯗꯣ ꯑꯗꯨꯗꯨꯅꯦ ꯇꯨꯝꯃ ꯂꯩꯔꯦ ꯃꯥꯁꯨ ꯇꯥꯏꯒꯔꯁꯦ ꯇꯣꯉꯥꯟ ꯇꯣꯉꯥꯟꯅ ꯃꯐꯝ ꯑꯅꯤ ꯂꯩꯔꯝꯃꯦ ꯑꯗꯨꯒꯤꯅꯦ ꯇꯥꯏꯒꯔ ꯑꯃꯁꯨ ꯌꯥꯎꯔꯛꯏꯁꯦ ꯃꯌꯥꯝꯁꯤꯅ ꯔꯥꯏꯅꯣꯅꯦ 응? mày quá là bị không rồi đây ôi chụp tao như gì rồi stress lại đấy chứ đó 문 바로 ꯃꯌꯥꯝꯁꯤꯅ ꯀ꯭ꯔꯣꯀꯣꯗꯥꯏꯜꯅꯦ ꯃꯣꯏꯁꯦ ꯌꯥꯝ ꯇꯟꯕ ꯁꯥ ꯑꯃꯅꯤꯀꯣ ꯃꯣꯏꯁꯦ ꯑꯗꯨꯝ ꯇꯨꯝꯗꯅ ꯂꯩ ꯃꯣꯏꯁꯦ 붐 찍으니까 붐붐 붐우 잭도 이무 이무 ꯑꯩꯈꯣꯏꯗꯤ ꯁꯥ ꯌꯦꯡꯕ ꯂꯣꯏꯔꯒ ꯁ꯭ꯋꯥꯏꯗ ꯉꯥꯏꯍꯥꯛ ꯑꯉꯥꯡ ꯄꯥꯛ ꯁꯥꯟꯅꯔꯤ ꯉꯥꯏꯍꯥꯛ ꯁ꯭ꯋꯥꯏꯁꯤꯗ ꯁꯥꯟꯅꯍꯜꯂꯦ ꯑꯉꯥꯡ ꯑꯃꯨꯛ 와보네 시래 이사스 놈들 ꯌꯥꯝ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯑꯗꯣ ꯑꯩ ꯚꯤꯗꯤꯑꯣꯁꯦ ꯐꯖꯅ ꯂꯧꯕ ꯉꯝꯖꯍꯧꯗ꯭ꯔꯦ ꯃꯌꯥꯝ ꯋꯥꯔꯧꯕꯤꯒꯅꯨ